ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎ꯫ ꯑꯣꯇꯣꯅꯣꯃꯁ ꯗꯤꯁꯇ꯭ꯔꯤꯛ ꯀꯥꯎꯟꯁꯤꯜ, ADC ꯃꯤꯈꯜꯒꯤ ꯚꯣꯠ ꯊꯥꯗꯅꯕ ꯍꯧꯈ꯭ꯔꯦ꯫ ꯃꯐꯝ ꯈꯔꯗ ꯕꯦꯂꯣꯠ ꯄꯦꯄꯔ ꯑꯃꯗꯤ ꯄꯣꯂꯤꯡ ꯃꯦꯇꯔꯤꯌꯦꯜꯁꯤꯡ ꯃꯩ ꯊꯥꯕ ꯑꯃꯗꯤ ꯂꯥꯛꯈꯤꯕꯒꯤ ꯊꯧꯗꯣꯛ ꯊꯣꯛꯂꯦ꯫ ꯍꯧꯖꯤꯛ ꯃꯄꯨꯡ ꯑꯣꯏꯕ ꯄꯥꯎ꯫ ꯑꯣꯇꯣꯅꯣꯃꯁ ꯗꯤꯁꯇ꯭ꯔꯤꯛ ꯀꯥꯎꯟꯁꯤꯜ, ADC ꯃꯤꯈꯜꯒꯤ ꯚꯣꯠ ꯊꯥꯗꯅꯕ ꯍꯧꯈ꯭ꯔꯦ꯫ ꯃꯐꯝ ꯈꯔꯗ ꯕꯦꯂꯣꯠ ꯄꯦꯄꯔ ꯑꯃꯗꯤ ꯄꯣꯂꯤꯡ ꯃꯦꯇꯔꯤꯌꯦꯜꯁꯤꯡ ꯃꯩ ꯊꯥꯕ ꯑꯃꯗꯤ ꯂꯥꯛꯈꯤꯕꯒꯤ ꯊꯧꯗꯣꯛ ꯊꯣꯛꯂꯦ꯫ ꯃꯅꯤꯄꯨꯔꯒꯤ ꯆꯤꯡꯒꯤ ꯗꯤꯁꯇ꯭ꯔꯤꯛ ꯃꯉꯥꯒꯤ ꯃꯅꯨꯡ ꯆꯜꯂꯤꯕ ꯁꯗꯔ ꯍꯤꯜꯁ, ꯁꯦꯅꯥꯄꯇꯤ, ꯎꯈ꯭ꯔꯨꯜ, ꯆꯥꯟꯗꯦꯜ, ꯆꯨꯔꯥꯆꯥꯟꯄꯨꯔ ꯑꯃꯁꯨꯡ ꯇꯃꯦꯡꯂꯣꯡꯒꯤ ADC ꯇꯔꯨꯛꯀꯤ ꯃꯤꯈꯜ ꯉꯁꯤ ꯑꯌꯨꯛꯇꯒꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯚꯣꯠ ꯊꯥꯗꯕ ꯍꯧꯅꯈ꯭ꯔꯦ꯫ ꯑꯃꯔꯣꯝꯗ, ꯁꯥꯏꯀꯨꯜ ꯀꯦꯟꯗ꯭ꯔꯒꯤ ꯃꯅꯨꯡ ꯆꯟꯕ 19 ꯍꯨꯡꯖꯥꯡꯒꯤ ꯃꯅꯨꯡꯗ ꯂꯩꯕ 19/5 ꯊꯪꯒꯥꯜ ꯁꯨꯔꯨꯡ ꯑꯃꯗꯤ 19/7 ꯌꯣꯡꯕ ꯂꯥꯡꯈꯣꯜ ꯄꯣꯂꯤꯡ ꯁ꯭ꯇꯦꯁꯟꯗ ꯉꯁꯤ ꯑꯌꯨꯛ ꯁꯛꯈꯪꯗꯕꯁꯤꯡꯅ ꯕꯦꯂꯣꯠ ꯕꯣꯛꯁ ꯑꯃꯗꯤ ꯕꯦꯂꯣꯠ ꯄꯦꯄꯔꯁꯤꯡ ꯃꯩ ꯊꯥꯈ꯭ꯔꯦ ꯍꯥꯏꯔꯤ꯫ ꯑꯃꯔꯣꯝꯗ, ꯁꯥꯏꯀꯨꯜ ꯀꯦꯟꯗ꯭ꯔꯒꯤ ꯃꯅꯨꯡ ꯆꯟꯕ 17/2 ꯃꯧꯖꯥꯡꯗꯁꯨ ꯁꯛꯈꯪꯗꯕꯁꯤꯡꯅ ꯕꯦꯂꯣꯠ ꯕꯣꯛꯁ ꯑꯃꯗꯤ ꯕꯦꯂꯣꯠ ꯄꯦꯄꯔꯁꯤꯡ ꯂꯥꯛꯇꯨꯅ ꯄꯨꯈ꯭ꯔꯦ ꯍꯥꯏꯔꯤ꯫ ꯃꯐꯝ ꯑꯗꯨꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯅꯤꯡꯁꯤꯡꯕ ꯌꯥꯏ, ADC ꯇꯔꯨꯛ ꯑꯁꯤꯒꯤ ꯃꯦꯝꯕꯔ ꯄꯨꯟꯅ 244 ꯈꯟꯅꯅꯕꯒꯤꯗꯃꯛ ꯃꯤꯈꯜ ꯑꯁꯤꯗ ꯄꯨꯟꯅ ꯃꯤꯔꯦꯞ 495ꯅ ꯂꯝꯕꯥ ꯇꯧꯅꯔꯤ꯫ ꯄꯨꯟꯅ ꯄꯣꯂꯤꯡ ꯁ꯭ꯇꯦꯁꯟ 1082ꯗ ADC ꯇꯔꯨꯛꯀꯤ ꯚꯣꯠ ꯊꯥꯗꯅꯒꯅꯤ꯫ ꯃꯤꯈꯜ ꯑꯁꯤꯗ ꯄꯨꯟꯅ ꯚꯣꯇꯔ ꯃꯁꯤꯡ 6,51,964ꯅꯤ꯫ ꯃꯁꯤꯒꯤ ꯃꯅꯨꯡꯗ ꯅꯨꯄꯥ ꯚꯣꯇꯔꯅ 3,32,023 ꯑꯃꯗꯤ ꯅꯨꯄꯤ ꯚꯣꯇꯔꯅ 3,19,941ꯅꯤ꯫ ꯄꯣꯂꯤꯡ ꯁ꯭ꯇꯦꯁꯟ ꯑꯃꯃꯝꯗ ꯁꯤꯚꯤꯜ ꯑꯣꯐꯤꯁꯤꯌꯦꯜ ꯃꯉꯥ ꯗ꯭ꯌꯨꯇꯤ ꯂꯩꯒꯅꯤ꯫ ꯄꯨꯟꯅ ꯁꯤꯚꯤꯜ ꯄꯥꯔꯇꯤ 5,410 ꯗꯤꯄ꯭ꯂꯣꯏ ꯇꯧꯔꯦ꯫ ꯄꯟꯕ ꯌꯥꯕꯗꯤ, ꯃꯤꯈꯜ ꯑꯁꯤꯗ ꯑꯟꯀꯟꯇꯦꯁ ꯑꯣꯏꯅ ꯀꯪꯒ꯭ꯔꯦꯁꯀꯤ ꯃꯤꯔꯦꯞ ꯇꯔꯦꯠ, NPFꯀꯤ ꯃꯤꯔꯦꯞ ꯑꯍꯨꯝ ꯑꯃꯗꯤ BJPꯒꯤ ꯃꯤꯔꯦꯞ ꯑꯃ ꯂꯝꯕꯥ ꯌꯥꯎꯗꯅ ꯀꯥꯈ꯭ꯔꯕꯅꯤ꯫ ꯆꯠꯈꯤꯕ ꯇꯥꯡ 30ꯒꯤ ꯅꯨꯃꯤꯗꯥꯡ ꯄꯨꯡ 10:30ꯔꯣꯝ ꯇꯥꯕ ꯃꯇꯝꯗ ꯑꯁꯥꯝ ꯔꯥꯏꯐꯜꯁꯅ ꯃꯌꯨꯝꯗꯒꯤ ꯐꯥꯈꯤꯕ ꯃꯤꯑꯣꯏ ꯑꯃ ꯍꯧꯖꯤꯛ ꯐꯥꯎꯕ ꯊꯤꯕ ꯈꯪꯗ꯭ꯔꯦ꯫ ꯑꯁꯥꯝ ꯔꯥꯏꯐꯜꯁꯅ ꯐꯥꯈ꯭ꯔꯦ ꯍꯥꯏꯔꯤꯕ ꯃꯤꯑꯣꯏ ꯑꯗꯨꯗꯤ ꯋꯥꯏꯈꯣꯡ ꯄꯨꯂꯤꯁ ꯁ꯭ꯇꯦꯁꯟꯒꯤ ꯃꯅꯨꯡ ꯆꯟꯕ ꯁꯔꯤꯛ ꯀꯣꯟꯖꯤꯟ ꯃꯃꯥꯡ ꯂꯩꯀꯥꯏꯗꯒꯤ ꯑꯣꯏꯅꯥꯝ ꯌꯥꯏꯃꯒꯤ ꯃꯆꯥꯅꯨꯄꯥ ꯑꯣꯏꯅꯥꯝ ꯁꯃꯥꯅꯟꯗꯅꯤ꯫ ISTV ꯅ꯭ꯌꯨꯖꯅ ꯐꯪꯕ ꯄꯥꯎꯒꯤ ꯃꯇꯨꯡ ꯏꯟꯅ, ꯋꯥꯏꯈꯣꯡꯗ ꯂꯩꯕ ꯑꯁꯥꯝ ꯔꯥꯏꯐꯜꯁꯀꯤ ꯀꯥꯡꯕꯨ ꯑꯗꯨꯅ ꯑꯣꯏꯅꯥꯝ ꯁꯃꯥꯅꯟꯗꯕꯨ ꯐꯥꯕ ꯂꯥꯛꯄ ꯃꯇꯝꯗ ꯃꯍꯥꯛꯀꯤ ꯃꯃꯥ ꯑꯃꯗꯤ ꯃꯆꯟꯅꯨꯄꯤꯕꯨ ꯐꯨꯔꯝꯃꯤ ꯍꯥꯏꯔꯤ꯫ ꯄꯥꯎ ꯑꯁꯤꯒꯤ ꯃꯇꯨꯡ ꯏꯟꯅ, ꯃꯍꯥꯛ ꯑꯁꯥꯝ ꯔꯥꯏꯐꯜꯁ ꯀꯥꯡꯕꯨ ꯑꯗꯨꯅ ꯇꯣꯛꯄ ꯆꯤꯡꯗ ꯄꯨꯁꯤꯟꯈꯤꯕ ꯎꯅꯍꯧꯏ ꯍꯥꯏꯔꯤ꯫ ꯁꯝ ꯑꯀꯛꯃꯜ ꯍꯦꯟꯒꯠꯄꯗ ꯗꯦꯄ꯭ꯌꯨꯇꯤ ꯀꯃꯤꯁꯅꯔ ꯏ ꯇꯣꯝꯕꯅ ꯍꯥꯕꯤ ꯖꯥꯕꯤ ꯇꯧꯔꯕ꯭ꯔꯥ ꯍꯥꯏꯅ ꯃꯤꯌꯥꯝꯅ ꯍꯪꯅꯔꯛꯂꯤ ꯍꯥꯏꯅ Indigenous Peoples Association of Kangleipak, ꯏꯄꯥꯛꯀꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯁꯝ ꯑꯃꯗꯤ ꯀꯣꯏ ꯑꯀꯛꯃꯜꯁꯤ ꯂꯨꯄꯥ 20, 10 ꯂꯧꯔꯝꯂꯒ ꯃꯦ 19ꯗ ꯊꯣꯛꯈꯤꯕ ꯑꯣꯔꯗꯔꯗ ꯁꯝ ꯑꯃꯗꯤ ꯀꯣꯏ ꯑꯀꯛꯃꯜꯁꯤ ꯂꯨꯄꯥ 30 ꯑꯃꯗꯤ 20 ꯍꯦꯟꯒꯠꯅ ꯊꯣꯛꯂꯤ꯫ ꯑꯗꯨꯒ ꯑꯣꯔꯗꯔꯁꯤ ꯊꯣꯛꯇ꯭ꯔꯤꯉꯩꯒꯤ ꯁꯥꯡꯂꯕ ꯆꯍꯤ ꯀꯌꯥ ꯍꯥꯟꯅꯒꯤ ꯑꯣꯔꯗꯔꯗꯨ ꯏꯟꯗꯅ ꯁꯦꯜ ꯍꯦꯟꯅ ꯂꯧꯗꯨꯅ ꯂꯥꯛꯂꯤ꯫ ꯃꯁꯤꯒꯤꯗꯃꯛ ꯂꯦꯕꯔ ꯗꯤꯄꯥꯔꯠꯃꯦꯟꯠꯅ ꯁꯦꯜ ꯍꯦꯟꯅ ꯂꯧꯕꯒꯤ ꯀꯔꯝꯕ ꯃꯈꯜꯒꯤ ꯗꯟꯗꯤ ꯄꯤꯈ꯭ꯔꯕꯒꯦ? ꯑꯃꯨꯛꯁꯨ ꯂꯨꯄꯥ 20ꯗꯒꯤ 10 ꯍꯦꯟꯒꯠꯄ, ꯑꯗꯨꯒ ꯂꯨꯄꯥ 10ꯗꯒꯤ 10 ꯍꯦꯟꯒꯠꯄ ꯈꯨꯍꯦꯟꯒꯠ ꯑꯁꯤ ꯃꯥꯂꯦꯝꯗ ꯇꯥꯡꯅ ꯊꯣꯛꯄ, ꯅꯨꯡꯗ ꯀꯔꯤꯁꯨ ꯇꯧꯗ꯭ꯔꯕꯁꯨ ꯍꯥꯕꯤ ꯖꯥꯕꯤꯒꯤ ꯃꯃꯤ ꯇꯥꯕ ꯅꯠꯇ꯭ꯔꯒ ꯍꯪꯅꯤꯡꯉꯥꯏ ꯑꯣꯏꯕ ꯊꯕꯛꯅꯤ꯫ ꯇꯣꯂꯣꯞ ꯍꯦꯟꯒꯠꯄ, ꯄꯣꯠꯀꯤ ꯃꯃꯜ ꯍꯦꯟꯒꯠꯄꯗ ꯂꯨꯄꯥ 100ꯗ 100 ꯍꯦꯟꯒꯠꯄ ꯀꯃꯤꯁꯅꯔꯅ ꯃꯃꯥꯡꯗ ꯇꯥꯈ꯭ꯔꯕ꯭ꯔꯥ ꯍꯥꯏꯅ ꯏꯄꯥꯛꯅ ꯍꯪꯂꯛꯂꯤ꯫ ꯊꯣꯛꯂꯤꯕ ꯑꯣꯔꯗꯔ ꯑꯁꯤꯁꯨ ꯃꯅꯤꯄꯨꯔ ꯕꯥꯔꯕꯔ ꯑꯦꯁꯣꯁꯤꯌꯦꯁꯟꯅ ꯊꯥꯔꯛꯄ ꯄꯦꯇꯤꯁꯟ ꯑꯗꯨꯗ ꯃꯤꯌꯥꯝꯒꯤ ꯈꯟꯗꯅ ꯊꯣꯛꯄ ꯆꯦꯅꯤ ꯍꯥꯏꯕꯗ ꯀꯔꯤꯁꯨ ꯆꯦꯟꯅꯤꯡꯉꯥꯏ ꯂꯩꯇꯦ꯫ ꯁꯝ ꯑꯀꯛꯃꯜꯒꯤ ꯃꯇꯥꯡꯗ ꯆꯌꯦꯠꯅꯕ ꯀꯌꯥ ꯂꯩꯔꯤꯉꯩ ꯇꯥꯟꯖꯥꯁꯤꯗ ꯃꯤꯌꯥꯝ ꯈꯪꯍꯟꯗꯅ ꯕꯥꯔꯕꯔ ꯑꯦꯁꯣꯁꯤꯌꯦꯁꯟ ꯑꯃꯗꯤ ꯗꯦꯄ꯭ꯌꯨꯇꯤ ꯂꯦꯕꯔ ꯀꯃꯤꯁꯅꯔꯒ ꯃꯥꯟꯅꯔꯒ ꯍꯨꯔꯥꯟ ꯂꯅꯥꯗ ꯃꯤꯌꯥꯝꯗꯒꯤ ꯐꯣꯡꯅ ꯏ ꯆꯨꯞꯄꯒꯤ ꯊꯕꯛꯁꯤ ꯃꯈꯥ ꯇꯥꯅ ꯇꯧꯕ ꯌꯥꯔꯣꯏ꯫ ꯅꯧꯅ ꯊꯣꯛꯂꯤꯕ ꯁꯥꯂꯨꯟ ꯔꯦꯠ ꯑꯁꯤꯅ ꯁꯝ ꯀꯛꯄꯗ ꯂꯨꯄꯥ 30, 35, ꯀꯣꯏ ꯀꯛꯄꯗ ꯂꯨꯄꯥ 25, 20 ꯂꯧꯕꯗ ꯅꯠꯇꯅ ꯄꯤꯔꯤꯕ ꯑꯥꯏꯇꯦꯝ 11 ꯑꯁꯤꯗ ꯈꯨꯗꯤꯡꯃꯛ 100ꯗ 100 ꯑꯃꯗꯤ 100ꯗ 50 ꯍꯦꯟꯒꯠꯇꯨꯅ ꯑꯣꯔꯗꯔ ꯊꯣꯛꯂꯤ꯫ ꯀꯔꯝꯕ ꯃꯈꯜꯒꯤ ꯂꯦꯕꯔ ꯋꯦꯖꯦꯁꯀꯤ ꯂꯦꯚꯦꯜꯗ ꯍꯣꯠꯂꯒ ꯂꯦꯞꯄ ꯃꯃꯜꯅꯣ ꯍꯥꯏꯕꯁꯤꯁꯨ ꯃꯤꯌꯥꯝꯗ ꯁꯦꯡꯗꯣꯛꯐꯝ ꯊꯣꯛꯏ꯫ ꯅꯥꯀꯜ ꯑꯃꯗ ꯁꯝ ꯀꯛꯂꯤꯕ ꯃꯐꯝ ꯑꯗꯨ ꯀꯌꯥ ꯌꯥꯝꯅ ꯍꯥꯏꯖꯤꯅꯤꯛ ꯑꯣꯏꯕꯅꯣ, ꯀꯛꯂꯤꯕ ꯃꯤꯑꯣꯏ ꯑꯗꯨꯅ ꯀꯔꯝꯕ ꯃꯈꯜꯒꯤ ꯐꯤꯁꯤꯡ ꯁꯤꯖꯤꯟꯅꯔꯤꯕꯅꯣ ꯑꯃꯗꯤ ꯁꯤꯖꯤꯟꯅꯔꯤꯕ ꯈꯨꯠꯂꯥꯏꯁꯤꯡ ꯑꯗꯨ ꯁꯝ ꯀꯛꯄꯗ ꯀꯌꯥ ꯌꯥꯝꯅ ꯁꯦꯐꯇꯤ ꯑꯣꯏꯔꯕꯅꯣ ꯍꯥꯏꯕꯁꯤ ꯌꯦꯡꯗꯅ ꯃꯥꯂꯪꯗ ꯃꯃꯜ ꯂꯦꯞꯄ ꯌꯥꯔꯣꯏ꯫ ꯊꯣꯛꯂꯤꯕ ꯑꯣꯔꯗꯔ ꯑꯁꯤ ꯈꯨꯗꯛꯇ ꯔꯤꯚ꯭ꯌꯨ ꯇꯧꯒꯗꯕꯅꯤ꯫ ꯔꯤꯚ꯭ꯌꯨ ꯇꯧꯗ꯭ꯔꯤꯕ ꯐꯥꯎꯕ ꯍꯥꯟꯅ ꯂꯧꯕ ꯃꯃꯜꯗ ꯑꯗꯨꯝ ꯆꯠꯅꯈꯤꯒꯗꯕꯅꯤ꯫ ꯃꯤꯌꯥꯝꯅ ꯍꯦꯟꯅ ꯄꯤꯕꯤꯒꯅꯨ ꯍꯥꯏꯅꯁꯨ ꯏꯄꯥꯛꯀꯤ ꯆꯦꯔꯣꯜ ꯑꯁꯤꯅ ꯃꯈꯥ ꯇꯥꯔꯤ꯫ ꯆꯤꯡꯃꯩꯔꯣꯡꯗ ꯂꯩꯕ ꯏꯁꯇꯔꯟ ꯃꯣꯇꯣꯔꯒꯤ ꯁꯣꯔꯨꯝ ꯃꯃꯥꯡꯗ ꯉꯁꯤ ꯑꯌꯨꯛ ꯄꯨꯡ 5 ꯔꯣꯝ ꯇꯥꯕ ꯃꯇꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯈ꯭ꯔꯦ꯫ ꯊꯧꯗꯣꯛ ꯑꯗꯨꯗ ꯃꯤ ꯑꯁꯣꯛ ꯑꯄꯟꯗꯤ ꯌꯥꯎꯈꯤꯗꯦ꯫ ꯄꯟꯕ ꯌꯥꯏ, ꯍꯥꯏꯔꯤꯕ ꯃꯐꯝ ꯑꯁꯤꯗ ꯍꯥꯟꯅ ꯁꯛꯈꯪꯗꯕꯁꯤꯡꯅ ꯕꯣꯝ ꯂꯪꯁꯤꯟꯕꯒꯤ ꯊꯧꯗꯣꯛ ꯊꯣꯛꯈꯤꯕꯗꯒꯤ ꯑꯌꯥꯝꯕ ꯃꯇꯝꯗ ꯁꯦꯀ꯭ꯌꯨꯔꯤꯇꯤꯁꯤꯡꯅ ꯉꯥꯛ ꯁꯦꯟꯗꯨꯅ ꯆꯦꯛꯁꯤꯟ ꯊꯧꯔꯥꯡ ꯂꯧꯈꯠꯂꯤꯕ ꯃꯐꯝꯅꯤ꯫ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯅ ꯆꯂꯥꯏꯕ ꯂꯤꯂꯣꯡ ꯍꯥꯎꯔꯩꯕꯤ ꯃꯌꯥꯏ ꯂꯩꯀꯥꯏ, ꯊꯧꯕꯥꯜ ꯗꯤꯁꯇ꯭ꯔꯤꯛ ꯈꯨꯡꯒꯪꯒꯤ ꯖꯒꯥꯗ ꯂꯩꯕ ꯔꯨꯔꯦꯜ ꯋꯥꯇꯔ ꯁꯄ꯭ꯂꯥꯏ, ARWS ꯁ꯭ꯀꯤꯝꯅ ꯅꯨꯃꯤꯠ 5ꯅꯤꯒꯤ ꯃꯅꯨꯡꯗ ꯊꯛꯅꯕ ꯑꯐꯕ ꯏꯁꯤꯡ ꯄꯤꯗ꯭ꯔꯕꯗꯤ ꯄꯥꯜꯂꯤꯕ ꯁꯔꯀꯥꯔ ꯑꯃꯗꯤ ꯈꯨꯡꯒꯪ ꯑꯃꯗꯤ ꯂꯩꯀꯥꯏꯅ ꯕꯣꯏꯀꯣꯠ ꯇꯧꯒꯅꯤ ꯍꯥꯏꯅ Social and Educational Development Association ꯂꯤꯂꯣꯡ ꯍꯥꯎꯔꯩꯕꯤ ꯃꯌꯥꯏ ꯂꯩꯀꯥꯏꯒꯤ ꯆꯦꯔꯣꯜ ꯑꯃꯅ ꯍꯥꯏꯔꯤ꯫ ꯑꯦꯁꯣꯁꯤꯌꯦꯁꯟꯒꯤ ꯃꯦꯝꯕꯔꯁꯤꯡꯅ ꯆꯠꯂꯒ ꯌꯦꯡꯁꯤꯟꯕꯗ ꯋꯥꯇꯔ ꯁꯄ꯭ꯂꯥꯏ ꯁ꯭ꯀꯤꯝ ꯑꯁꯤꯒꯤ ꯑꯣꯐꯤꯁꯀꯤ ꯒꯦꯠ ꯍꯥꯡꯂꯒ ꯂꯩꯔꯝꯃꯤ, ꯁ꯭ꯇꯥꯐ ꯑꯃꯠꯇ ꯀꯥꯔꯛꯇꯦ꯫ ꯋꯥꯇꯔ ꯐꯤꯜꯇꯔꯒꯤ ꯇꯦꯡꯀꯤ ꯃꯅꯨꯡꯗ ꯏꯁꯤꯡ ꯂꯩꯇꯕꯅ ꯃꯔꯝ ꯑꯣꯏꯗꯨꯅ ꯑꯃꯣꯠ ꯑꯀꯥꯏ ꯂꯩꯕ, ꯅꯥꯄꯤ ꯍꯧꯕ, ꯎꯅꯥ ꯋꯥꯅꯥ ꯇꯥꯁꯤꯟꯕ ꯀꯌꯥ ꯊꯦꯡꯅꯔꯛꯈꯤ꯫ ꯇꯨꯔꯦꯜ ꯃꯄꯥꯟꯗ ꯊꯝꯂꯤꯕ water pump set, electric wire ꯌꯥꯎꯗ꯭ꯔꯦ꯫ ꯋꯥꯇꯔ ꯁꯄ꯭ꯂꯥꯏ ꯁ꯭ꯀꯤꯝ ꯑꯁꯤꯒꯤ ꯏꯟꯖꯤꯅꯤꯌꯥꯔꯤꯡ ꯑꯃꯗꯤ ꯁ꯭ꯇꯥꯐꯁꯤꯡꯅ ꯂꯥꯛꯇꯨꯅ ꯃꯊꯧ ꯇꯧꯕꯤꯗ꯭ꯔꯤ꯫ ꯁ꯭ꯀꯤꯝ ꯑꯁꯤ ꯃꯄꯨ ꯄꯥꯟꯗꯕꯒ ꯃꯥꯟꯅꯔꯦ ꯍꯥꯏꯔꯤ꯫ ꯑꯐꯕ ꯊꯛꯅꯕ ꯏꯁꯤꯡ ꯄꯤꯗꯕꯗꯒꯤ ꯑꯐꯪ ꯑꯐꯪꯕ ꯑꯃꯣꯠ ꯑꯀꯥꯏ ꯌꯥꯎꯕ ꯏꯁꯤꯡ ꯊꯛꯇꯨꯅ ꯃꯤꯁꯤ ꯃꯤꯅꯥ ꯌꯥꯎꯔꯛꯂꯕꯗꯤ ꯃꯁꯤꯒꯤ ꯗꯥꯏꯇ꯭ꯌ ꯃꯅꯤꯄꯨꯔ ꯒꯚꯔꯟꯃꯦꯟꯠ ꯑꯃꯗꯤ ꯃꯔꯤ ꯂꯩꯅꯕ ꯗꯤꯄꯥꯔꯠꯃꯦꯟꯠꯁꯤꯡꯅ ꯄꯨꯒꯗꯕꯅꯤ ꯍꯥꯏꯔꯤ꯫ ꯑꯦꯝꯁꯨ ꯍꯦꯗꯀ꯭ꯋꯥꯔꯇꯔꯒꯤ ꯀꯣꯑꯣꯔꯗꯤꯅꯦꯁꯟ ꯑꯦꯟ ꯅꯦꯠꯋꯥꯔꯛ ꯁꯦꯀ꯭ꯔꯦꯇꯔꯤ ꯁꯣꯏꯕꯝ ꯑꯅꯤꯜ ꯑꯃꯗꯤ ꯑꯦꯝꯁꯨ ꯏꯝꯐꯥꯜ ꯋꯦꯁ ꯗꯤꯁꯇ꯭ꯔꯤꯛ ꯀꯃꯤꯇꯤꯒꯤ ꯄ꯭ꯔꯦꯁꯤꯗꯦꯟꯠ ꯅꯤꯡꯊꯧꯖꯝ ꯔꯕꯤꯆꯟꯗ꯭ꯔꯅ ꯁꯔꯨꯛ ꯌꯥꯗꯨꯅ ꯏꯪ ꯁꯣꯛ 2015ꯗꯒꯤ 17 ꯐꯥꯎꯕꯒꯤ ꯑꯦꯝꯁꯨ ꯌꯨꯔꯦꯝꯕꯝ ꯕ꯭ꯔꯥꯟꯆ ꯁꯦꯝꯂꯦ ꯍꯥꯏꯔꯤ꯫ ꯄꯨꯟꯅ ꯊꯧꯄꯨꯕ ꯃꯤꯑꯣꯏ 11 ꯈꯟꯕꯒꯤ ꯃꯅꯨꯡꯗ ꯌꯨꯝꯅꯥꯝ ꯔꯣꯁꯟꯕꯨ ꯄ꯭ꯔꯦꯁꯤꯗꯦꯟꯠ, ꯁꯂꯥꯝ ꯁꯟꯇꯣꯁꯄꯨ ꯖꯦꯅꯔꯦꯜ ꯁꯦꯀ꯭ꯔꯦꯇꯔꯤ ꯑꯣꯏꯅ ꯈꯜꯂꯦ ꯍꯥꯏꯔꯤ꯫ ꯍꯧꯖꯤꯛ ꯃꯔꯨꯑꯣꯏꯕ ꯄꯥꯎ ꯑꯃꯨꯛ꯫ ꯑꯣꯇꯣꯅꯣꯃꯁ ꯗꯤꯁꯇ꯭ꯔꯤꯛ ꯀꯥꯎꯟꯁꯤꯜ, ADC ꯃꯤꯈꯜꯒꯤ ꯚꯣꯠ ꯊꯥꯗꯅꯕ ꯍꯧꯈ꯭ꯔꯦ꯫ ꯃꯐꯝ ꯈꯔꯗ ꯕꯦꯂꯣꯠ ꯄꯦꯄꯔ ꯑꯃꯗꯤ ꯄꯣꯂꯤꯡ ꯃꯦꯇꯔꯤꯌꯦꯜꯁꯤꯡ ꯃꯩ ꯊꯥꯕ ꯑꯃꯗꯤ ꯂꯥꯛꯈꯤꯕꯒꯤ ꯊꯧꯗꯣꯛ ꯊꯣꯛꯂꯦ꯫ ISTV ꯄꯥꯎ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫